ꯊꯋꯥꯏ ꯑꯃꯗꯤ ꯃꯪꯂꯦꯝ ꯗꯦꯜꯂꯤꯒꯤ ꯔꯦꯁꯇꯨꯔꯦꯟꯠ ꯑꯃꯒꯤ ꯃꯃꯥꯡꯗ ꯋꯥꯔꯤ ꯁꯥꯟꯅꯔꯤ꯫ "ꯏꯇꯥꯎ, ꯏꯇꯥꯎ, ꯑꯁꯪꯕꯤꯅꯤ, ꯏꯇꯥꯎ꯫" "ꯏꯇꯥꯎ ꯊꯋꯥꯏ ꯑꯣꯏꯔꯝꯃꯣꯏ ꯃꯤ꯫" "ꯑꯩꯒꯤ ꯃꯤꯠꯁꯤꯡꯅ ꯎꯍꯧꯔꯕꯅꯤ ꯍꯥꯏꯕ, ꯏꯇꯥꯎ, ꯑꯁꯪꯕꯤꯗꯣ ꯁꯤ ꯔꯦꯁꯇꯨꯔꯦꯟꯠꯁꯦ ꯆꯪꯈ꯭ꯔꯦ ꯍꯥꯏꯕ꯫" "ꯏꯇꯥꯎꯒꯤ ꯃꯤꯠꯇꯣ ꯌꯦꯡꯊꯣꯛꯑꯣ꯫ ꯌꯥꯔꯦ ꯏꯇꯥꯎ, ꯏꯇꯥꯎꯒꯤ ꯀꯣꯛꯇꯣ, ꯏꯇꯥꯎꯒꯤ ꯀꯣꯛꯇꯣ ꯍꯥꯟꯅ ꯌꯦꯡꯊꯣꯛꯑꯣ꯫ ꯑꯩꯒꯤ ꯃꯤꯠꯁꯤꯃꯛꯅ, ꯑꯩꯒꯤ ꯃꯤꯠꯁꯤꯃꯛꯅ ꯎꯍꯧꯔꯕ꯫ ꯃꯥꯒ ꯆꯪꯃꯤꯟꯅꯈꯤꯕꯗꯣ ꯃꯩꯇꯩ ꯁꯨꯡꯅꯠ ꯅꯠꯇꯦꯀꯣ ꯏꯇꯥꯎ꯫ ꯃꯥꯒꯤ ꯑꯁꯪꯕꯤ ꯍꯥꯏꯕꯗꯣ, ꯃꯥꯒ ꯆꯪꯃꯤꯟꯅꯈ꯭ꯔꯤꯕꯗꯣ ꯃꯩꯇꯩ ꯁꯨꯡꯅꯠ ꯅꯠꯇꯦ꯫ ꯑꯗꯨꯗ ꯑꯗꯨꯝ ꯁꯣꯏꯔꯦ꯫ ꯃꯅꯤꯁꯪꯕꯤꯅ ꯃꯩꯇꯩ ꯅꯠꯇꯅ ꯀꯅꯥꯒ ꯂꯣꯏꯅꯔꯝꯒꯗꯒꯦ? ꯈꯪꯗꯕ ꯃꯤꯕꯨ ꯊꯥꯖꯕꯁꯦ ꯃꯤꯠ ꯇꯥꯡꯕꯅꯤꯀꯣ ꯏꯇꯥꯎ, ꯃꯤꯠ ꯇꯥꯡꯕꯅꯤ꯫ ꯈꯪꯗꯕ ꯃꯤꯕꯨ ꯊꯥꯖꯕꯁꯤꯁꯨ ꯀꯣꯛ ꯆꯥꯛꯄꯅꯤꯀꯣ ꯏꯇꯥꯎ꯫ ꯑꯗꯨꯗꯤꯅꯦ, ꯅꯪ ꯑꯃꯨꯛ ꯐꯣꯟ ꯇꯧꯁꯤꯜꯂꯨ ꯍꯥꯏꯕ, ꯐꯣꯟ ꯇꯧꯁꯤꯜꯂꯨ꯫" "Good idea, good idea." ꯍꯔꯥꯎꯅ ꯅꯣꯛꯃꯤꯟꯅꯩ ꯑꯅꯤ꯫ ꯐꯣꯟ ꯇꯧꯁꯤꯜꯂꯤ꯫ ꯅꯛꯅꯅ ꯇꯥꯃꯤꯟꯅꯩ꯫ "ꯔꯤꯡ ꯆꯠꯂꯤ ꯏꯇꯥꯎ꯫ ꯇꯨꯃꯤꯟ ꯂꯩꯌꯣꯕꯀꯣ꯫ ꯔꯤꯡ ꯆꯠꯂꯦ꯫ ꯄꯥꯏꯈꯠꯂꯛꯑꯣ, ꯄꯥꯏꯈꯠꯂꯛꯑꯣ꯫" "ꯍꯜꯂꯣ꯫ ꯀꯗꯥꯏ ꯂꯩꯒꯦ ꯅꯪꯕꯣ? ꯍꯥ? ꯀ꯭ꯂꯥꯁ ꯌꯥꯎꯔꯤꯌꯦ? ꯁꯤꯗꯒꯤ ꯏꯇꯥꯎꯅꯗꯤ ꯁꯤꯒꯤ ꯔꯦꯁꯇꯨꯔꯦꯟꯠꯇ ꯆꯪꯈꯤꯑꯅ ꯍꯥꯏꯔꯛꯏꯃꯤꯅꯦ꯫ ꯍꯥ? ꯅꯠꯇ꯭ꯔꯒ ꯂꯥꯛꯑꯣ ꯍꯥꯏꯕ? ꯑꯗꯨ ꯊꯝꯃꯦ꯫ ꯑꯗꯨꯗꯤ ꯊꯝꯃꯦ꯫" "ꯏꯇꯥꯎ, ꯑꯩꯅ ꯍꯥꯏꯗ꯭ꯔꯥ? ꯑꯣꯏꯔꯝꯃꯣꯏꯗꯅ꯫" "ꯑꯣ, ꯎꯍꯧꯕ ꯑꯩꯇꯅ ꯂꯥꯟꯕ ꯇꯥꯔꯕ? ꯎꯍꯧꯕ ꯑꯩꯇꯅ ꯂꯥꯜꯂꯦꯗꯣ!" "ꯂꯥꯟꯗꯗꯤ꯫" "ꯃꯤꯠꯇꯨ ꯌꯦꯡꯊꯣꯛꯑꯣ꯫ ꯆꯠꯂꯁꯤꯅꯦ꯫ ꯅꯪꯅ ꯂꯥꯜꯂꯕꯅꯤꯅ꯫ ꯆꯠꯂꯁꯤꯀꯣ, ꯏꯇꯥꯎ, ꯆꯠꯄꯗꯤ ꯆꯠꯂꯁꯦꯕ꯫ ꯁꯣꯏꯗꯤ ꯁꯣꯏꯗꯕꯅꯤꯀꯣ, ꯏꯇꯥꯎ꯫" ꯂꯥꯎꯁꯦ꯫ ꯑꯥꯂꯨ ꯌꯣꯟꯐꯝ ꯑꯃꯗ ꯆꯪꯉꯒ ꯏꯇꯥꯎꯒꯤ ꯕꯥꯏꯅꯣꯀꯨꯂꯔ ꯑꯝꯇ ꯑꯣꯏꯅ ꯂꯧꯈ꯭ꯔꯁꯦꯕ꯫ ꯑꯣ, ꯑꯩꯒꯤꯅ ꯕꯥꯏꯅꯣꯀꯨꯂꯔ ꯂꯧꯔꯒ ꯏꯇꯥꯎꯒꯤꯅ ꯇꯦꯂꯦꯁꯀꯣꯞ ꯑꯣꯏꯅ ꯂꯧꯕ ꯇꯥꯔꯦꯅꯦ꯫ ꯑꯩꯒꯤꯕꯨꯗꯤ ꯌꯥꯖꯔꯕꯗꯣ꯫ ꯑꯣ, ꯑꯩꯒꯤꯁꯨ ꯌꯥꯖꯔꯕꯗꯣ, ꯑꯩꯒꯤꯁꯨ ꯌꯥꯖꯔꯕꯗꯣ꯫ ꯑꯗꯨꯗꯤ ꯅꯪ ꯂꯥꯟꯕ ꯇꯥꯔꯦꯅꯦ꯫ ꯑꯣ, ꯑꯗꯨꯗꯤ ꯑꯩꯅ ꯆꯨꯝꯂꯦ, ꯑꯩꯅ ꯆꯨꯝꯂꯦ꯫ ꯑꯅꯤꯅ ꯃꯔꯩ ꯌꯦꯠ ꯌꯦꯠꯇꯨꯅ ꯒꯥꯔꯤ ꯃꯈꯣꯡ ꯇꯥꯅ ꯂꯥꯛꯏ꯫ ꯑꯁꯪꯕꯤ ꯃꯥꯟꯕ ꯑꯃ ꯐꯠ ꯎꯈꯤ, ꯅꯨꯄꯥ ꯑꯃꯒ ꯂꯣꯏꯅꯅ꯫ ꯀꯥꯔꯗ ꯀꯥꯈꯠꯂꯒ ꯇꯞꯅ ꯑꯗꯨꯝ ꯆꯠꯈ꯭ꯔꯦ꯫ ꯀꯥꯔꯗꯨꯁꯨ ꯁꯤꯟꯊꯦꯇꯤꯛ ꯒ꯭ꯂꯥꯁ ꯑꯣꯏꯕꯅ ꯃꯅꯨꯡ ꯃꯄꯥꯟ ꯐꯥꯎꯅ ꯎꯗꯦ꯫ ꯏꯇꯥꯎ, ꯍꯧꯖꯤꯛꯀꯤꯗꯨ ꯑꯁꯪꯕꯤ ꯃꯥꯜꯂꯤꯅꯦꯍꯦ꯫ ꯏꯇꯥꯎ, ꯁꯣꯏꯗ꯭ꯔꯕꯅꯤ ꯍꯥꯏꯕꯅꯤ, ꯁꯣꯏꯗ꯭ꯔꯕꯅꯤ, ꯑꯁꯪꯕꯤꯅꯤ ꯍꯥꯏꯕ꯫ ꯑꯗꯨꯗꯤ ꯕꯥꯏꯅꯣꯀꯨꯂꯔꯗꯤ ꯀꯝꯗꯧꯕ? ꯕꯥꯏꯅꯣꯀꯨꯂꯔꯒ ꯂꯥꯏꯔꯤ ꯏꯇꯥꯎ꯫ ꯇꯦꯂꯦꯁꯀꯣꯞ ꯁꯂꯥꯛ ꯁꯥꯔꯦꯕ꯫ ꯒ꯭ꯂꯥꯁ ꯌꯥꯎꯔꯤ ꯍꯥꯏꯕ ꯅꯠꯇ꯭ꯔꯅꯦ ꯃꯥꯏ ꯍꯧꯖꯤꯛ ꯍꯥꯏꯗꯨꯕꯨ? ꯀꯔꯝꯕ ꯒ꯭ꯂꯥꯁꯅꯣ ꯌꯥꯎꯔꯤꯗꯨꯕꯣ? ꯑꯩ ꯅꯨꯡꯉꯥꯏꯔꯦ꯫ ꯏꯇꯥꯎ, ꯑꯩ ꯅꯨꯡꯉꯥꯏꯔꯦ ꯍꯣꯏ꯫ ꯁꯣꯝꯗꯅ ꯑꯩꯅ ꯆꯥꯛꯂꯒ ꯅꯪꯅ ꯅꯨꯡꯉꯥꯏꯔꯕ? ꯅꯨꯡꯉꯥꯏꯇꯗꯤ ꯏꯇꯥꯎ꯫ ꯏꯇꯥꯎꯒꯤ ꯊꯥꯖꯒꯟꯕꯤꯗꯣ, ꯏꯇꯥꯎꯒꯤ ꯊꯥꯖꯒꯟꯕꯤꯗꯣ, ꯃꯗꯣ ꯅꯃꯥꯡꯃꯛꯇꯗ ꯎꯔꯦꯗꯅ꯫ ꯉꯁꯤꯗꯤ ꯏꯇꯥꯎ, ꯅꯪꯁꯦ ꯑꯩꯅ ꯆꯥꯛ ꯀꯧꯒꯦꯀꯣ ꯏꯇꯥꯎ꯫ ꯅꯪꯁꯦ ꯑꯩꯅ ꯆꯥꯛ ꯄꯤꯖꯗꯣꯔꯤꯕ꯫ ꯑꯩꯅ ꯃꯥꯏꯊꯤꯕ ꯈꯨꯒꯥ ꯃꯅꯨꯡꯗꯒꯤ ꯐꯥꯎꯒꯠꯂꯛꯂꯒ ꯅꯨꯡꯉꯥꯏꯕ ꯐꯣꯡꯗꯣꯛꯄ ꯑꯣꯏꯅ ꯆꯥꯛ ꯀꯧꯕꯤꯒꯦꯕ꯫ ꯑꯣꯍꯣ, ꯏꯇꯥꯎ, ꯅꯪꯁꯨ ꯑꯩꯁꯨ ꯃꯥꯒꯤ ꯏꯔꯣꯜ ꯅꯨꯡꯗꯣ ꯃꯗꯨ ꯂꯨꯞꯂꯨꯕꯗꯒꯤ ꯐꯥꯎꯒꯠꯂꯛꯂꯦꯗꯅ꯫ ꯅꯪꯁꯨ ꯑꯩꯁꯨ ꯊꯥꯔꯕꯅꯤ ꯃꯤ, ꯊꯥꯔꯕ꯫ ꯑꯩꯈꯣꯏꯁꯦ ꯅꯤꯡꯇꯝꯂꯕꯅꯤ ꯍꯥꯏꯕ꯫ ꯑꯗꯨꯗꯤ ꯌꯦꯠꯅꯔꯨꯅꯨꯁꯤ ꯏꯇꯥꯎ꯫ ꯏꯇꯥꯎꯒꯤꯗ ꯆꯥꯔꯦ, ꯑꯩꯅ ꯂꯩꯕ꯫ ꯑꯩꯒꯤꯗ ꯆꯥꯔꯦ, ꯏꯇꯥꯎꯅ ꯂꯩꯔꯣꯕꯀꯣ꯫ ꯑꯗꯨꯃ ꯂꯥꯜꯂꯦ ꯏꯇꯥꯎ꯫ ꯅꯪꯒꯤꯗ ꯊꯣꯡꯂꯦ, ꯑꯩꯅ ꯂꯩꯕ꯫ ꯑꯩꯅ ꯂꯩꯔꯦ, ꯅꯈꯣꯏꯗ ꯊꯣꯡꯕ꯫ ꯌꯥꯔꯣꯏ ꯃꯤ ꯏꯇꯥꯎ꯫ ꯑꯩꯈꯣꯏ ꯄꯥꯕꯨꯡ ꯈꯪꯉꯤꯗꯅꯣ, ꯃꯕꯨꯛꯀ ꯁꯨꯝ ꯆꯥꯎꯕꯗꯣ꯫ ꯑꯩꯈꯣꯏꯅ ꯆꯥꯔꯤꯉꯩꯗ ꯊꯔꯛꯑꯣ꯫ ꯍꯧꯒꯠꯁꯨ ꯌꯥꯗ꯫ ꯇꯐꯥꯎ ꯇꯥꯅꯤꯡꯗ꯭ꯔꯕ ꯑꯩꯈꯣꯏꯅ, ꯑꯣ, ꯄꯥꯕꯨꯡꯒꯤ ꯋꯥ ꯉꯥꯡ ꯃꯌꯥꯝꯗꯨ ꯇꯥꯔꯨꯈꯤꯗ꯭ꯔꯣ? ꯅꯥꯀꯣꯡ ꯏ ꯇꯥꯖꯅꯤ꯫ ꯑꯁ, ꯆꯨꯝꯃꯤꯅꯦ ꯏꯇꯥꯎ꯫ ꯑꯁ, ꯄꯥꯕꯨꯡꯒꯤ ꯋꯥꯍꯩ ꯋꯥꯇꯥꯗꯣ, ꯑꯁ, ꯅꯥꯀꯣꯡ ꯏ ꯇꯥꯗ ꯇꯥꯕꯅꯤ ꯏꯇꯥꯎ꯫ ꯑꯗꯣ ꯃꯥꯕꯨ ꯀꯩꯗꯧ ꯂꯥꯛꯏꯅꯣ ꯍꯥꯏꯕ? ꯈꯪꯗꯦ ꯏꯇꯥꯎ꯫ ꯑꯁꯨꯛ ꯔꯕ ꯑꯩꯕꯨ ꯌꯦꯡꯁꯤꯟꯕ ꯂꯥꯛꯂꯤ ꯍꯥꯏꯁꯤꯕꯨ꯫ ꯑꯣ, ꯂꯥꯛꯑꯣ ꯑꯗꯨꯗꯤ꯫ ꯏꯇꯥꯎ, ꯁꯤ ꯀꯔꯤ ꯇꯧꯁꯤꯒꯦ? ꯃꯅꯤꯄꯨꯔꯗ ꯂꯥꯛꯄꯅꯤ꯫ ꯃꯩꯇꯩ ꯃꯆꯥ ꯑꯃ ꯑꯣꯏꯅ ꯑꯩ ꯃꯥꯕꯨ ꯅꯨꯡꯁꯤꯔꯨꯕꯅꯤ꯫ ꯃꯥꯒꯤ ꯀꯤꯗꯅꯥꯄꯔꯅ ꯂꯣꯏꯅ ꯍꯨꯟꯗꯣꯛꯈ꯭ꯔꯦꯕ꯫ ꯃꯥꯒꯤ ꯃꯐꯝꯗ ꯃꯇꯤꯛ ꯆꯥꯕ ꯂꯃꯟ ꯑꯃ ꯈꯨꯝꯁꯤꯅꯦ ꯏꯇꯥꯎ꯫ ꯑꯣ, ꯌꯥꯔꯦ ꯏꯇꯥꯎ꯫ ꯑꯩꯈꯣꯏꯒꯤ ꯍꯥꯏꯖ ꯅꯣꯟꯖꯕ ꯃꯥꯒꯤ ꯊꯃꯣꯏ ꯄꯦꯟꯍꯟꯕ ꯉꯝꯗꯦꯗꯅ ꯑꯩꯈꯣꯏ ꯅꯨꯡ ꯑꯣꯟꯕ ꯇꯥꯏ꯫ ꯑꯩꯈꯣꯏ ꯅꯨꯡ ꯑꯣꯟꯕ ꯇꯥꯏ꯫ ꯑꯀꯟꯕ ꯁꯨꯗꯅꯕ꯫ ꯆꯨꯝꯃꯤ ꯏꯇꯥꯎ, ꯄꯨꯟꯁꯤꯒꯤ ꯀꯣꯛꯄ ꯅꯥꯏꯗꯕ ꯃꯆꯨ ꯑꯃ ꯆꯨꯍꯟꯕ ꯇꯥꯏ, ꯁꯤꯡꯅꯕ ꯑꯃꯒ ꯂꯣꯏꯅꯅ꯫ ꯑꯁꯨꯝꯅ ꯑꯅꯤꯗꯨ ꯆꯠꯃꯤꯟꯅꯈꯤ꯫ ꯅꯣꯡꯁꯨ ꯃꯔꯤꯛ ꯃꯔꯤꯛ ꯈꯤꯛꯂꯛꯏ꯫ ꯂꯝꯕꯤꯗ ꯃꯖꯤꯕꯨꯔ ꯐꯣꯟꯗ ꯋꯥꯔꯤ ꯁꯥꯔꯤ꯫ ꯍꯥ, ꯀꯔꯤ? ꯑꯩꯅ ꯍꯥꯏꯕꯗꯨ? ꯑꯁꯤ ꯀꯔꯤ ꯇꯧꯈꯣ ꯍꯥꯏꯕ? ꯍꯥ? ꯀꯔꯤꯗꯨ ꯃꯉꯣꯟꯗ ꯁꯤꯟꯅꯈꯤꯒꯗꯕ? ꯍꯥ, ꯃꯉꯣꯟꯗ ꯁꯤꯟꯅꯈꯤꯒꯗꯕ꯫ ꯑꯩꯒꯤꯗꯤ ꯀꯔꯤ ꯈꯜꯂꯨꯅꯨ꯫ ꯍꯥ? ꯀꯔꯤꯗꯨ ꯇꯧꯈꯣ ꯍꯥꯏꯕ? ꯑꯩ ꯋꯥꯗꯤ ꯂꯣꯏꯔꯦ꯫ ꯐꯤꯗꯨꯛ ꯈꯨꯝꯖꯤꯜꯂꯤ, ꯇꯨꯡ ꯃꯥꯡ ꯌꯦꯡꯉꯤ꯫ ꯃꯇꯣꯝꯇ ꯁꯣꯜꯂꯤ꯫ ꯃꯇꯝ ꯌꯦꯡꯉꯤ꯫ ꯃꯥꯒꯤ ꯖꯂꯤꯜ ꯍꯥꯏꯗꯨꯁꯨ ꯂꯥꯛꯂꯣꯏꯗꯕꯅꯤ꯫ ꯀꯔꯤ, ꯑꯁ, ꯍꯤꯡꯗ ꯍꯤꯡꯅ ꯀꯨꯞꯂꯤꯕꯅꯤ ꯃꯥꯗꯤ꯫ ꯀꯥꯔ ꯑꯉꯥꯡꯕ ꯑꯃ ꯂꯥꯛꯏ꯫ ꯃꯩꯗꯣ ꯑꯃꯨꯛ ꯊꯥꯜꯂꯤ, ꯑꯃꯨꯛ ꯃꯨꯊꯠꯂꯤ꯫ ꯃꯩꯗꯣ ꯑꯞ ꯗꯥꯎꯟ ꯁꯥꯟꯅꯩ꯫ ꯃꯈꯨꯠ ꯊꯥꯡꯒꯠꯂꯤ꯫ ꯒꯥꯔꯤ ꯅꯝꯕꯔꯗ ꯃꯨꯟꯅ ꯑꯃꯨꯛ ꯌꯦꯡꯉꯤ꯫ ꯒꯥꯔꯤꯗꯣ ꯑꯃꯝꯕ ꯒꯣꯂꯥꯏꯗ ꯂꯩꯁꯤꯜꯂꯤ꯫ ꯆꯦꯖꯦꯠ ꯑꯃ ꯄꯨꯊꯣꯛꯂꯛꯏ꯫ ꯃꯖꯤꯕꯨꯔꯒꯤ ꯐꯨꯔꯤꯠ ꯈꯥꯎꯗꯒꯤ ꯂꯣꯟꯅ ꯆꯦꯖꯦꯠ ꯑꯃꯃꯨꯛ ꯄꯨꯊꯣꯛꯏ꯫ ꯆꯦ ꯑꯅꯤꯗꯣ ꯄꯨꯟꯁꯤꯟꯅꯗꯨꯅ ꯌꯦꯡꯂꯤ꯫ ꯆꯥꯟꯅꯩ ꯍꯥꯏꯕ ꯏꯪꯒꯤꯠ ꯇꯧꯅꯩ꯫ ꯈꯨꯕꯤ ꯋꯥꯅ ꯊꯥꯡꯒꯠꯂꯗꯨꯅ ꯅꯨꯡꯉꯥꯏꯕ ꯐꯣꯡꯗꯣꯛꯏ꯫ ꯀꯔꯤꯅꯣ ꯃꯌꯣꯝ ꯑꯃ ꯁꯤꯟꯅꯩ꯫ ꯈꯨꯠ ꯊꯥꯡꯒꯠꯇꯨꯅ ꯌꯥꯔꯦ ꯍꯥꯏꯕꯒꯤ ꯏꯪꯒꯤꯠ ꯇꯧꯅꯩ꯫ ꯇꯨꯡ ꯃꯥꯡ ꯀꯣꯏꯅ ꯌꯦꯡꯅꯩ꯫ ꯍꯔꯥꯎꯕ ꯏꯪꯒꯤꯠ ꯎꯠꯅꯩ꯫ ꯍꯔꯥꯎꯅ ꯆꯠꯈꯤ꯫ ꯃꯖꯤꯕꯨꯔ ꯍꯥꯟꯅ ꯂꯥꯛꯄ ꯃꯥꯏꯀꯩ ꯑꯗꯣꯝꯒꯤ ꯑꯣꯟꯅꯕ ꯂꯝꯕꯤꯗ ꯑꯃꯨꯛ ꯇꯨꯃꯤꯟꯅ ꯂꯩꯁꯤꯟꯈꯤ꯫ ꯇꯣꯝꯕ ꯑꯁꯪꯕꯤꯒꯤ ꯃꯔꯝꯗ ꯑꯗꯨꯝ ꯈꯟꯗꯨꯅ ꯂꯩꯔꯦ꯫ ꯃꯇꯣꯝꯇ ꯁꯣꯟꯖꯩ꯫ "ꯑꯁꯪꯕꯤ, ꯑꯩ ꯅꯪꯒꯤ ꯌꯨꯝꯗ ꯇꯠꯇꯅ ꯂꯥꯛꯄ ꯎꯅꯕꯗꯤ ꯂꯥꯏꯔꯗꯅ ꯅꯪꯒꯤ ꯅꯄꯥꯎ ꯑꯃ ꯐꯥꯎꯕ ꯇꯥꯕ ꯐꯪꯈꯤꯗ꯭ꯔꯦ꯫ ꯋꯥꯈꯜꯅ ꯃꯄꯨꯡ ꯐꯥꯗ꯭ꯔꯤꯉꯩ ꯅꯨꯡꯁꯤ ꯄꯟꯊꯨꯡ ꯇꯥꯟꯈ꯭ꯔꯕ꯫ ꯄꯨꯟꯁꯤ ꯑꯃꯒꯤꯗꯃꯛ ꯄꯨꯟꯁꯤ ꯑꯃꯅ ꯀꯔꯤ ꯅꯧꯍꯧꯅ ꯅꯤꯡꯁꯤꯡꯂꯨꯔꯤꯕ? ꯍꯧꯈ꯭ꯔꯕ ꯅꯪꯒꯤ ꯑꯩꯒꯤ ꯄꯨꯟꯁꯤ ꯋꯥꯔꯤꯗꯤ ꯀꯥꯎꯕ ꯉꯝꯗꯦ, ꯑꯁꯪꯕꯤ꯫ ꯀꯥꯎꯒꯦ ꯈꯟꯕꯒ ꯅꯤꯡꯁꯤꯡꯕ ꯑꯣꯏꯍꯜꯂꯤ꯫ ꯅꯪꯒꯤ ꯗꯂꯥꯟꯒꯤ ꯊꯣꯡꯅꯥꯎꯅ ꯑꯩꯕꯨ ꯅꯨꯃꯤꯠ ꯈꯨꯗꯤꯡ ꯀꯧꯕꯒꯨꯝ ꯈꯜꯂꯨꯔꯣꯏꯅꯤꯡꯕꯁꯤꯡ ꯑꯍꯧꯕ ꯑꯣꯏꯍꯜꯂꯤ, ꯑꯁꯪꯕꯤ꯫ ꯀꯔꯝꯅꯕꯨ ꯀꯥꯎꯒꯅꯤ? ꯄꯥꯝꯗ ꯄꯥꯝꯗ ꯂꯧꯈꯤꯕ ꯐꯤꯔꯦꯞ ꯉꯁꯤꯗꯤ ꯅꯤꯡꯁꯤꯡꯕꯒꯤ ꯑꯍꯧꯕ ꯑꯣꯏꯍꯜꯂꯔꯤ꯫ ꯄꯨꯟꯁꯤꯕꯨ ꯀꯥꯎꯉꯝꯗꯅ ꯉꯁꯤꯁꯨ ꯑꯣꯠꯂꯔꯤ꯫ ꯍꯧꯈ꯭ꯔꯕ ꯄꯨꯟꯁꯤ ꯋꯥꯔꯤꯗꯣ ꯅꯪꯅꯗꯤ ꯑꯩꯕꯨ ꯀꯥꯎꯔꯣ ꯍꯥꯏꯔꯝꯃꯤ꯫ ꯀꯥꯎꯔꯣ ꯍꯥꯏꯔꯒ ꯀꯥꯎꯕ ꯉꯝꯂꯕ ꯅꯤꯡꯁꯤꯡꯕ ꯍꯥꯏꯕꯗꯨ ꯂꯩꯔꯝꯈꯤꯒꯗ꯭ꯔꯥ? ꯅꯤꯡꯁꯤꯡꯗꯨꯅꯇ ꯂꯩꯔꯕ ꯋꯥꯈꯜꯁꯤꯅ ꯀꯥꯎꯒꯦ ꯍꯥꯏꯕꯗꯤ ꯉꯝꯗ꯭ꯔꯦ꯫ ꯄꯥꯡꯒꯜ, ꯊꯧꯅꯥ ꯄꯨꯝꯕ ꯃꯥꯡꯈ꯭ꯔꯦ꯫ ꯅꯪꯒꯤ ꯅꯇꯧ ꯎꯔꯒ ꯑꯩꯅ ꯍꯔꯥꯎꯔꯝꯕꯗꯣ, ꯑꯩꯒꯤ ꯏꯇꯧ ꯎꯔꯒ ꯑꯆꯠ ꯑꯋꯣꯛ ꯀꯌꯥꯅ ꯆꯤꯕꯣꯟ ꯆꯤꯕꯣꯟ ꯉꯥꯡꯅꯩ꯫ ꯑꯣꯏꯁꯨ ꯑꯣꯏꯔꯣꯏꯗꯕꯗ ꯃꯤꯅ ꯁꯨꯝ ꯍꯥꯏꯅꯔꯛ, ꯑꯩꯈꯣꯏꯗꯅ ꯅꯤꯡꯁꯤꯡꯕ ꯍꯦꯜꯂꯤ꯫ ꯀꯥꯎꯒꯅꯨ ꯌꯥꯔꯛꯇꯦ꯫ ꯄꯨꯟꯁꯤꯁꯤꯗ ꯀꯥꯏꯗꯣꯡ ꯁꯦꯝꯕꯗꯕꯨ ꯑꯆꯧ ꯃꯆꯥ ꯈꯥꯏꯕ꯫ ꯑꯩꯒꯤ ꯊꯃꯣꯏꯇꯅ ꯍꯪꯖꯕꯅꯤ, ꯄꯥꯎꯈꯨꯝꯗꯤ ꯐꯪꯗ꯭ꯔꯤꯕ꯫" ꯑꯁꯨꯝꯅ ꯃꯇꯣꯝꯇ ꯁꯣꯜꯂꯨꯔꯒ ꯇꯣꯝꯕ ꯃꯃꯥꯒꯤ ꯃꯐꯝꯗ ꯆꯪꯂꯛꯏ, ꯏꯀꯥꯏ ꯏꯀꯤ ꯋꯥꯡꯃ ꯂꯥꯟꯅ꯫ "ꯏꯃꯥ, ꯑꯩ ꯉꯁꯤꯗꯤ ꯑꯁꯪꯕꯤꯒꯤ ꯃꯔꯝꯗ ꯌꯥꯝꯅ ꯈꯟꯅꯤꯡꯏ꯫ ꯑꯩ ꯂꯩꯁꯅꯥ ꯎꯅꯔꯨꯒꯦ, ꯏꯃꯥ꯫" "ꯏꯃꯥꯒꯤ ꯇꯣꯝꯕ꯫" ꯋꯥ ꯃꯈꯥ ꯇꯥꯕꯗꯤ ꯉꯝꯗꯦ꯫ ꯄꯤꯒꯤ ꯏꯔꯥ ꯆꯦꯜꯂꯤ꯫ ꯃꯆꯥꯒꯤ ꯑꯋꯥꯕ ꯃꯃꯥꯇꯅ ꯈꯪ꯫ "ꯏꯃꯥ, ꯑꯁꯪꯕꯤꯗꯣ ꯎꯈꯤꯗ꯭ꯔꯦꯀꯣ?" "ꯏꯃꯥꯒꯤ ꯇꯣꯝꯕ, ꯀꯔꯤꯒꯤ ꯊꯃꯣꯏ ꯑꯗꯨꯛ ꯁꯣꯟꯊꯕꯒꯦꯅꯦ? ꯑꯆꯧꯕꯅ ꯑꯆꯧꯕꯒ, ꯑꯄꯤꯛꯄꯅ ꯑꯄꯤꯛꯄ ꯑꯩꯈꯣꯏꯒ ꯑꯁꯨꯝꯅ ꯑꯆꯧ ꯃꯆꯥ ꯈꯥꯏꯅ ꯍꯤꯡꯃꯤꯟꯅꯒꯗꯕꯅꯤ꯫ ꯏꯃꯥ, ꯑꯆꯧꯕ ꯍꯥꯏꯕꯁꯤꯅ ꯀꯅꯥꯅꯣ? ꯑꯄꯤꯛꯄ ꯍꯥꯏꯕꯁꯤꯅ ꯀꯔꯝꯕꯅꯣ? ꯑꯆꯧꯕꯅ ꯃꯈꯣꯏꯕꯨꯔꯥ, ꯑꯄꯤꯛꯄꯅ ꯑꯩꯈꯣꯏꯕꯨꯔꯥ?" "ꯃꯥꯅꯤ ꯏꯕꯨꯡꯉꯣ, ꯏꯃꯥꯒꯤ ꯇꯣꯝꯕ, ꯑꯆꯧꯕꯗꯤ ꯑꯆꯧꯕꯅꯤ꯫ ꯑꯩꯈꯣꯏ ꯑꯄꯤꯛꯄꯇꯅ ꯎꯕ꯫ ꯃꯈꯣꯏꯒ ꯑꯩꯈꯣꯏꯒ ꯄꯨꯟꯕ ꯌꯥꯗꯦ꯫ ꯌꯥꯗ꯭ꯔꯤꯕꯁꯤꯕꯨ ꯀꯅꯥꯅꯅꯣ ꯏꯃꯥ?" "ꯃꯈꯣꯏꯅ ꯌꯥꯗꯦꯅꯦ ꯇꯣꯝꯕ꯫ ꯑꯆꯧꯕꯁꯤꯡꯁꯤꯅ ꯃꯆꯥꯒ ꯍꯤꯡꯃꯤꯟꯅꯅꯤꯡꯗꯦ꯫ ꯅꯣꯡꯃ ꯆꯥꯔꯒ ꯅꯣꯡꯃ ꯍꯦꯟꯕ꯫ ꯑꯩꯈꯣꯏꯒ ꯃꯈꯣꯏꯒ ꯌꯥꯝꯅ ꯈꯦꯠꯅꯩ꯫ ꯑꯗꯨꯕꯨꯅꯦ ꯏꯃꯥ, ꯑꯩ ꯃꯥꯕꯨ ꯀꯥꯎꯒꯦ ꯍꯥꯏꯕꯗꯤ ꯉꯝꯗ꯭ꯔꯦ꯫ ꯍꯧꯈ꯭ꯔꯕ ꯋꯥꯔꯤꯗꯣ ꯀꯥꯎꯕ ꯉꯝꯗꯦꯅꯦ ꯏꯃꯥ꯫ ꯑꯩ ꯃꯥꯒ ꯑꯃꯨꯛꯇꯪ, ꯅꯣꯡꯃꯇꯪ ꯑꯣꯏꯔꯁꯨ ꯋꯥꯔꯤ ꯑꯃꯇꯪ ꯁꯥꯒꯦ ꯈꯜꯂꯤ ꯏꯃꯥ꯫ ꯄꯨꯟꯁꯤꯒꯤ ꯑꯔꯦꯞꯄ ꯐꯤꯔꯦꯞ ꯑꯃꯇꯪꯗꯤ ꯈꯪꯅꯤꯡꯏ ꯏꯃꯥ꯫ ꯃꯥꯅ ꯂꯦꯞꯄ ꯐꯤꯔꯦꯞ ꯑꯩꯁꯨ ꯌꯥꯔꯒꯦ ꯏꯃꯥ꯫ ꯑꯩ ꯏꯃꯥꯕꯨ ꯋꯥꯍꯜꯂꯔꯣꯏ꯫" ꯂꯩꯁꯅꯥ ꯇꯣꯝꯕꯒꯤ ꯌꯨꯝꯗ ꯂꯥꯛꯏ꯫ "ꯇꯦ, ꯇꯩ, ꯑꯣꯏ ꯇꯩ!" ꯇꯣꯝꯕ ꯍꯔꯥꯎꯕꯅ ꯂꯨꯇꯣꯟ ꯁꯥꯏ꯫ "ꯂꯩꯁꯅꯥ, ꯅꯪ ꯀꯩꯗꯧꯉꯩ ꯂꯥꯛꯏ? ꯑꯩ ꯅꯪꯒ ꯎꯅꯒꯦꯅ ꯈꯜꯂꯝꯕꯅꯦꯕ꯫ ꯉꯔꯥꯡꯗ ꯊꯨꯡꯂꯕꯅꯤ ꯍꯥꯏꯕ ꯏꯇꯩ꯫" ꯃꯃꯥꯅ, "ꯂꯩꯁꯅꯥ, ꯂꯥꯛꯑꯣ, ꯆꯪꯉꯛꯑꯣ꯫ ꯆꯥꯒ ꯊꯛꯈꯤꯁꯤꯅꯦ ꯅꯪꯕꯣ꯫" "ꯑꯩꯒꯤꯗꯤ ꯌꯥꯔꯦ ꯏꯅꯦ꯫ ꯑꯩ ꯆꯥꯒ ꯊꯛꯇꯦꯀꯣ꯫" "ꯑꯗꯨꯗꯤ ꯏꯅꯦꯅꯦ ꯆꯤꯅꯤ ꯈꯤꯇ ꯂꯧꯔꯨꯒꯦ, ꯑꯆꯥꯄꯣꯠꯁꯨ ꯂꯧꯔꯛꯀꯦ ꯍꯥꯏꯕ꯫ ꯅꯈꯣꯏ ꯑꯅꯤꯅꯦ ꯋꯥꯔꯤ ꯁꯥꯔꯝꯃꯣ, ꯋꯥꯔꯤ꯫" ꯂꯩꯁꯅꯥꯗ ꯏꯪꯒꯤꯠ ꯇꯧꯏ꯫ "ꯑꯁꯦ, ꯑꯁꯦ, ꯁꯤ ꯅꯠꯇꯦ ꯑꯉꯥꯎꯕꯁꯦ, ꯋꯥꯔꯤ ꯈꯔ ꯁꯥꯔꯝꯃꯣ ꯍꯥꯏꯕ꯫ ꯆꯝꯐꯨꯠ ꯐꯨꯠꯄꯗꯣ ꯅꯇꯩꯅ ꯍꯥꯎꯇꯦ ꯍꯥꯏꯅꯦ꯫ ꯊꯨꯝꯐꯨꯠ ꯄꯥꯝꯃꯤ ꯍꯥꯏ, ꯂꯩꯔꯝꯃꯨꯀꯣ, ꯑꯩ ꯑꯆꯥꯄꯣꯠꯀ ꯂꯧꯕꯤꯔꯛꯀꯦ" ꯍꯥꯏꯕ꯫ ꯍꯣꯏꯅꯦ, ꯇꯣꯝꯕ ꯇꯧꯐꯝ ꯈꯪꯗꯦ, ꯋꯥꯔꯤ ꯍꯧꯗꯣꯛꯄ ꯄꯥꯛ ꯍꯦꯛ ꯉꯝꯗꯦ꯫ ꯈꯨꯗꯣꯝꯕꯤ ꯊꯤꯜꯂꯗꯨꯅ, "ꯇꯦ, ꯑꯥꯗꯒꯤ ꯂꯩꯁꯦ, ꯂꯩꯍꯥꯎꯁꯦ ꯑꯣꯟꯊꯣꯛꯅ ꯐꯖꯅ ꯁꯥꯠꯂꯤꯃꯤ꯫ ꯑꯁ, ꯀꯌꯥ ꯐꯖꯅ ꯁꯥꯠꯈ꯭ꯔꯕꯅꯣ꯫ ꯃꯄꯥꯟ ꯐꯖꯅ ꯁꯥꯠꯂꯦ ꯍꯥꯏꯕ꯫ ꯑꯣꯟꯊꯣꯛꯅ ꯅꯤꯡꯊꯤꯈ꯭ꯔꯦ꯫ ꯑꯩ ꯈꯤꯇ ꯍꯦꯛꯄꯤꯌꯣꯕ꯫" ꯇꯣꯝꯕ ꯈꯨꯝꯗꯦ꯫ ꯇꯧꯐꯝ ꯈꯪꯗꯅ ꯃꯔꯨ ꯂꯨꯛꯊꯩ꯫ "ꯀꯔꯤ ꯇꯧꯔꯒꯦ, ꯏꯇꯦ?" "ꯀꯩꯁꯨ ꯇꯧꯗꯦꯗ꯫ ꯑꯩꯈꯣꯏ ꯑꯅꯤꯅ ꯑꯉꯥꯡ ꯑꯣꯏꯔꯤꯉꯩꯗ ꯊꯥꯃꯤꯟꯅꯈꯤꯕꯅꯤ꯫ ꯀꯔꯤꯒꯨꯝꯕ ꯅꯈꯣꯏ ꯏꯆꯦꯅ ꯌꯨꯝꯗ ꯂꯩꯔꯝꯕ ꯊꯣꯛꯂꯗꯤ, ꯑꯩꯒꯤ ꯂꯩꯍꯥꯎ ꯄꯤꯌꯨ, ꯑꯩꯒꯤ ꯂꯩꯍꯥꯎ ꯄꯤꯌꯨ ꯍꯥꯏꯅ ꯅꯤꯡꯉꯥꯏ ꯇꯧꯖꯔꯝꯒꯗꯕꯅꯤ꯫ ꯃꯥꯗꯤ ꯌꯨꯝꯗ ꯂꯩꯇ꯭ꯔꯦ꯫ ꯃꯌꯣꯜꯂꯝꯒꯤ ꯅꯨꯡꯉꯥꯏ ꯏꯄꯥꯛꯇ ꯃꯥꯅ ꯀꯦꯀꯨ ꯂꯣꯠꯄꯤ ꯁꯥꯟꯅꯔꯦ꯫ ꯂꯣꯌꯥꯂꯝꯗ ꯂꯩꯍꯧꯕ ꯑꯩꯅ ꯂꯥꯞꯅ ꯌꯦꯡꯕꯁꯤꯅꯗꯤ ꯎꯗ꯭ꯔꯦ꯫ ꯃꯥꯕꯨ ꯀꯔꯝ ꯂꯦꯜꯂꯝꯒꯅꯤ ꯑꯁꯪꯕꯤ? ꯑꯁꯪꯕꯤꯅ ꯂꯦꯜꯂꯝꯒꯗꯕ ꯃꯑꯣꯡꯗꯨ ꯎꯕꯗ ꯑꯀꯤꯕꯁꯨ ꯐꯥꯎꯏ꯫ ꯅꯣꯡ ꯑꯃꯨꯛ ꯉꯥꯟꯈꯤ, ꯅꯨꯃꯤꯠ ꯑꯃꯨꯛ ꯇꯥꯏ, ꯑꯍꯤꯡ ꯑꯃꯨꯛ ꯑꯣꯏꯔꯤ꯫ ꯑꯍꯤꯡꯁꯦ ꯀꯩꯗꯧꯉꯩ ꯐꯥꯎꯕ ꯑꯣꯏꯈꯤꯒꯅꯤ ꯍꯥꯏꯕ ꯑꯩ ꯈꯪꯗꯦ꯫ ꯑꯍꯤꯡꯗꯁꯨ ꯃꯥꯒꯤ ꯋꯥꯈꯜ ꯉꯥꯛꯇ ꯈꯟꯕ꯫ ꯃꯥꯕꯨ ꯑꯃꯨꯛꯇꯪ ꯎꯅꯔꯒ ꯃꯥꯒꯤ ꯃꯐꯝꯗ ꯑꯃꯨꯛꯇꯪ ꯃꯥꯒꯤ ꯑꯔꯦꯞꯄꯗꯣ ꯈꯪꯒꯦ ꯍꯥꯏꯅ ꯈꯜꯂꯝꯕꯅꯤ꯫ ꯂꯩꯁꯅꯥ, ꯑꯩꯉꯣꯟꯗ ꯑꯃꯨꯛꯇ ꯇꯥꯛꯄꯤꯌꯨ ꯍꯥꯏꯕ꯫ ꯏꯆꯦꯅ ꯑꯥꯗ ꯂꯩꯈ꯭ꯔꯤꯁꯤ ꯆꯍꯤ 4ꯒꯨꯝꯕꯗꯤ ꯁꯨꯔꯛꯂꯕ꯭ꯔꯥ? ꯆꯍꯤ 5 ꯐꯥꯔꯛꯀꯗꯧꯔꯦ꯫ ꯃꯥꯗꯤ ꯅꯣꯡꯃꯇꯁꯨ ꯂꯥꯛꯈꯤꯗ꯭ꯔꯦ꯫ ꯂꯣꯌꯥꯂꯝꯒꯤ ꯊꯧꯗꯣꯛꯁꯤꯡ ꯑꯗꯣ ꯃꯥꯗꯤ ꯅꯤꯡꯁꯤꯡꯂꯝꯂꯔꯣꯏꯀꯣ? ꯅꯤꯡꯁꯤꯡꯂꯝꯒꯅꯤ ꯏꯇꯩ꯫ ꯑꯃꯠꯇꯁꯨ ꯀꯥꯎꯔꯝꯃꯣꯏ꯫ ꯇꯣꯝꯕꯅ ꯍꯔꯥꯎꯅ, "ꯀꯥꯎꯔꯝꯂꯣꯏꯗ꯭ꯔꯣ?" "ꯀꯥꯎꯔꯝꯂꯣꯏ ꯍꯥꯏꯕ, ꯑꯃꯠꯇ ꯀꯥꯎꯔꯝꯂꯣꯏ꯫ ꯃꯥꯁꯨ ꯑꯩꯒꯨꯝꯅ ꯋꯥꯔꯝꯒꯗ꯭ꯔꯥ?" "ꯋꯥꯔꯝꯒꯅꯤ꯫ ꯃꯍꯩ ꯇꯝꯕ ꯆꯠꯄꯕꯨ ꯅꯨꯡꯉꯥꯏꯕ꯭ꯔꯣ?" ꯇꯣꯝꯕꯕꯨꯗꯤ ꯁꯦꯝꯖꯤꯜꯂꯤ꯫ "ꯑꯗꯨꯗꯤ ꯃꯥꯒꯤ ꯂꯩꯐꯝꯗ ꯇꯥꯛꯑꯣ ꯍꯥꯏꯕ꯫ ꯃꯥꯒꯤ ꯂꯩꯐꯝ ꯍꯥꯏꯌꯨ꯫" "ꯀꯔꯤꯒꯤ?" "ꯃꯥꯒꯤ ꯃꯅꯥꯛꯇ ꯆꯠꯂꯒ ꯏꯃꯥꯕꯨ ꯑꯃꯨꯛꯇꯪ ꯎꯅꯔꯨꯒꯦ꯫ ꯑꯩ ꯃꯥꯕꯨ ꯌꯥꯝꯅ ꯎꯅꯤꯡꯉꯤ꯫ ꯃꯥꯕꯨ ꯑꯃꯨꯛꯇꯪ ꯎꯅꯔꯒ ꯑꯩ ꯁꯤꯔꯁꯨ ꯄꯦꯜꯂꯒꯦ ꯂꯩꯁꯅꯥ꯫" ꯈꯪꯍꯧꯗꯅ ꯂꯩꯁꯅꯥꯕꯨ ꯈꯨꯗꯥꯡ ꯄꯥꯏꯗꯨꯅ ꯀꯥꯗ ꯆꯤꯡꯁꯤꯜꯂꯤ꯫ "ꯂꯥꯛꯑꯣ ꯑꯩꯒꯤ ꯀꯥꯗ꯫" "ꯏꯇꯩ, ꯀꯔꯤꯅꯣ?" "ꯌꯦꯡꯉꯣ", ꯈꯨꯗꯣꯝꯕꯤ ꯊꯤꯟꯗꯨꯅ꯫ "ꯁꯅꯥꯔꯩꯒꯤ ꯄꯔꯦꯡ ꯑꯅꯤꯁꯦ ꯉꯁꯤꯁꯨ ꯑꯩꯅ ꯃꯥꯡꯍꯟꯗꯦ, ꯆꯦꯛꯁꯤꯟꯅ ꯊꯝꯂꯤ꯫ ꯂꯩꯁꯅꯥ ꯇꯧꯐꯝ ꯈꯪꯗꯦ꯫ ꯀꯔꯤꯒꯤ ꯂꯩꯅꯣ ꯁꯤꯕꯣ? ꯑꯩꯈꯣꯏ ꯑꯅꯤꯒꯤ ꯑꯉꯥꯡ ꯑꯣꯏꯔꯤꯉꯩꯒꯤ꯫ ꯋꯥ ꯃꯈꯥ ꯇꯥꯕ ꯉꯝꯗꯦ꯫ ꯇꯣꯝꯕ ꯇꯨꯃꯤꯟ ꯅꯣꯟꯊꯈꯤ꯫ ꯂꯩꯁꯅꯥꯅ ꯇꯣꯝꯕꯕꯨ ꯊꯦꯝꯗꯨꯅ, "ꯏꯇꯩ, ꯅꯪ ꯅꯨꯄꯥ ꯃꯥꯟꯗꯦꯍꯦ꯫ ꯅꯨꯄꯥꯅꯕꯨ ꯑꯗꯨꯛ ꯇꯣꯟꯊꯕ ꯍꯧꯅꯕ꯭ꯔꯣ? ꯉꯁꯤ ꯍꯥꯏꯕ ꯅꯨꯃꯤꯠꯁꯦ ꯃꯁꯤꯗꯒꯤ ꯑꯩꯒꯤ ꯃꯤꯠꯇꯅꯦ ꯅꯪꯅ ꯑꯗꯨꯃꯥꯏꯅ ꯇꯣꯟꯊꯅꯨ ꯍꯦꯛ ꯎꯍꯜꯂꯕ ꯑꯩ ꯅꯪꯉꯣꯟꯗ ꯀꯩꯗꯧꯔꯦ ꯈꯪꯉꯨ꯫ ꯁꯦ, ꯏꯆꯦꯗꯣ ꯐꯣꯟ ꯇꯧꯒꯦ ꯍꯥꯏꯕ, ꯐꯣꯟ ꯇꯧꯕꯤꯒꯦ ꯍꯥꯏꯕ꯫ ꯅꯪ ꯑꯗꯨꯃꯥꯏꯅ ꯌꯥꯝ ꯁꯣꯟꯊꯒꯅꯨ ꯍꯥꯏꯕ, ꯀꯩꯁꯨ ꯇꯧꯔꯝꯃꯣꯏ ꯍꯥꯏꯕꯅꯤ ꯅꯪꯕꯨ꯫" ꯇꯣꯝꯕ ꯑꯋꯥꯕ ꯈꯥꯡꯗꯨꯅ, "ꯂꯩꯁꯅꯥ, ꯑꯩꯒꯤꯗꯤ ꯐꯣꯟꯁꯨ ꯂꯩꯇꯤꯌꯦ꯫ ꯆꯤꯊꯤ ꯏꯗꯨꯅ ꯑꯩꯒꯤ ꯄꯨꯟꯁꯤꯒꯤ ꯏꯄꯥꯎ ꯇꯝꯗꯧꯁꯨ ꯑꯩꯗꯤ ꯂꯥꯏꯔꯤꯛ ꯍꯩꯇꯦ꯫ ꯑꯩꯗꯤ ꯂꯥꯏꯔꯕꯅꯤ꯫" "ꯁꯦ, ꯇꯨꯃꯤꯟ ꯂꯩꯌꯨ ꯍꯥꯏꯕ, ꯐꯣꯟ ꯆꯠꯂꯤ ꯍꯥꯏꯕ, ꯔꯤꯡ ꯆꯠꯂꯤ, ꯇꯨꯃꯤꯟ ꯂꯩꯌꯨ ꯍꯥꯏꯕ꯫" ꯂꯩꯁꯅꯥ ꯐꯣꯟ ꯇꯧꯏ꯫ ꯃꯅꯥꯛꯇ ꯆꯪꯁꯤꯟꯗꯨꯅ ꯇꯣꯝꯕꯅ ꯇꯥꯔꯤ꯫ "ꯍꯜꯂꯣ, ꯍꯜꯂꯣ ꯏꯆꯦ, ꯇꯥꯔꯕꯣ? ꯀꯔꯤꯅꯣ ꯑꯗꯨ ꯌꯥꯝ ꯂꯥꯡꯉꯤꯗꯨꯕꯣ? ꯀꯩꯅꯣꯝꯇ ꯍꯪꯒꯦꯕ꯫" "ꯇꯥꯗ꯭ꯔꯦ, ꯌꯥꯝ ꯂꯥꯡꯉꯦ ꯍꯥꯏꯕ꯫ ꯀꯗꯥꯏꯗꯅꯣ ꯍꯥꯏꯌꯣ꯫" ꯂꯥꯎꯗ ꯁ꯭ꯄꯤꯀꯔꯗꯨ ꯑꯣꯟ ꯇꯧꯏ꯫ ꯑꯁꯪꯕꯤꯅ ꯐꯣꯟ ꯃꯨꯊꯠꯂꯛꯏ꯫ ꯂꯩꯁꯅꯥ ꯊꯋꯥꯏ ꯅꯨꯡꯉꯥꯏꯇꯦ꯫ "ꯏꯇꯩ, ꯀꯣꯟꯅ ꯋꯥꯔꯤ ꯁꯥꯔꯁꯦꯕ꯫ ꯑꯁꯣꯝꯗ ꯌꯥꯝ ꯂꯥꯡꯅꯤꯅ ꯇꯧꯋꯦꯕꯀꯣ꯫ ꯑꯩ ꯏꯆꯦꯗꯣ ꯎꯅꯔꯒ ꯋꯥꯔꯤ ꯁꯥꯕꯒꯤ ꯄꯥꯎꯗꯣ ꯏꯇꯩꯗ ꯇꯝꯃꯒꯦꯕꯀꯣ꯫ ꯑꯩ ꯊꯣꯛꯑꯒꯦ꯫" ꯋꯥ ꯑꯃꯠꯇ ꯃꯈꯥ ꯇꯥꯔꯝꯗꯦ꯫ ꯂꯩꯁꯅꯥ ꯇꯨꯃꯤꯟ ꯆꯠꯈ꯭ꯔꯦ꯫ ꯇꯣꯝꯕ ꯅꯤꯡꯉꯝꯗꯕ ꯄꯣꯠꯂꯨꯝ ꯄꯨꯔꯗꯨꯅ ꯃꯇꯣꯝꯇ ꯁꯣꯟꯖꯩ꯫ "ꯆꯠꯈ꯭ꯔꯣ, ꯅꯈꯣꯏ ꯂꯣꯏꯅ ꯆꯠꯈ꯭ꯔꯣ꯫ ꯃꯤ ꯃꯆꯥ ꯑꯩꯕꯨ ꯀꯅꯥꯅ ꯎꯕꯤꯒꯅꯤ? ꯑꯩꯗꯤ ꯃꯤ ꯃꯆꯥꯅꯤ꯫ ꯑꯩ ꯁꯤꯔꯣꯏ, ꯑꯩ ꯍꯤꯡꯈꯤꯅꯤ꯫ ꯅꯈꯣꯏꯒꯤꯗꯃꯛ ꯈꯜꯂꯒ ꯑꯩ ꯍꯤꯡꯈꯤꯒꯅꯤ꯫ ꯅꯪꯒꯤ ꯅꯨꯡꯉꯥꯏꯕ ꯁꯛꯇꯝꯗꯣ ꯌꯦꯡꯅꯕꯒꯤꯗꯃꯛ ꯉꯁꯤꯁꯨ ꯑꯩ ꯂꯦꯞꯂꯤ, ꯈꯣꯡꯐꯝ ꯍꯣꯡꯗꯅ꯫ ꯅꯪꯅ ꯑꯩꯕꯨ ꯀꯥꯎꯈ꯭ꯔꯕꯁꯨ ꯑꯩꯗꯤ ꯅꯪꯕꯨ ꯀꯥꯎꯕ ꯉꯝꯂꯣꯏ꯫ ꯑꯗꯨꯉꯩꯒꯤ ꯍꯧꯈ꯭ꯔꯕ ꯋꯥꯔꯤꯗꯣ ꯑꯩꯗꯤ ꯅꯤꯡꯁꯤꯡꯗꯕ ꯉꯝꯗꯦ꯫ ꯑꯩ ꯋꯥꯔꯧꯗꯦ꯫ ꯑꯩꯗꯤ ꯃꯤ ꯃꯆꯥꯅꯤ꯫ ꯅꯈꯣꯏꯗꯤ ꯑꯆꯧꯕ꯫ ꯑꯆꯧꯕꯅ ꯃꯆꯥꯕꯨ ꯎꯕ ꯍꯧꯅꯕ꯭ꯔꯣ? ꯃꯆꯥ ꯑꯩꯈꯣꯏꯇꯅ ꯎꯖꯕꯅꯤ꯫